ꯇꯧꯕꯤꯔꯤꯕ, ꯍꯥꯟꯅꯁꯨ ꯑꯩꯈꯣꯏ ꯃꯇꯝ ꯁꯥꯡꯅ ꯑꯥꯔꯠ ꯑꯦꯟ ꯀꯜꯆꯔꯒꯤ ꯃꯤꯅꯤꯁꯇꯔ ꯑꯣꯏꯅ ꯄꯨꯕꯤꯔꯝꯕ, ꯏꯀꯥꯏ ꯈꯨꯝꯅꯖꯔꯤꯕ, ꯃꯤꯡ ꯑꯣꯏꯅ ꯍꯟꯒꯠꯆꯔꯕꯗ ꯂꯥꯡꯉꯥꯝ ꯖꯌꯦꯟꯇꯀꯨꯃꯥꯔ ꯁꯤꯡ, ꯉꯁꯤꯒꯤ ꯑꯁꯤꯒꯨꯝꯂꯕ ꯊꯧꯔꯝ ꯑꯁꯤꯒꯤ ꯆꯤꯐ ꯒꯦꯁꯀꯤ ꯃꯐꯝ ꯂꯥꯡꯗ ꯂꯦꯡꯁꯤꯟꯕꯤꯅꯕ ꯍꯟꯒꯠꯆꯔꯤ꯫ ꯑꯗꯨꯒ ꯃꯊꯪꯗ ꯉꯁꯤꯒꯤ ꯐꯪꯁꯟ ꯑꯁꯤꯒꯤ ꯄ꯭ꯔꯤꯁꯥꯏꯗ ꯇꯧꯕꯤꯒꯗꯕꯤ ꯏꯀꯥꯏ ꯈꯨꯝꯅꯖꯔꯤꯕꯤ, ꯃꯤꯡ ꯑꯣꯏꯅ ꯍꯟꯒꯠꯆꯔꯕꯗ ꯃꯨꯇꯨꯝ ꯔꯃꯅꯤ ꯗꯦꯕꯤ, ꯑꯦꯗꯚꯥꯏꯖꯔ HRDC Imphal, ꯑꯃꯁꯨꯡ ꯍꯧꯖꯤꯛ ꯍꯧꯖꯤꯛ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ ꯑꯣꯏꯅ ꯇꯧꯕꯤꯔꯤꯕꯤ ꯃꯦꯗꯥꯝꯕꯨꯁꯨ ꯂꯦꯡꯈꯠꯄꯤꯔꯅꯕ ꯍꯟꯒꯠꯆꯔꯤ꯫ ꯑꯗꯨꯒ ꯂꯣꯏꯅꯅ ꯑꯍꯨꯝꯁꯨꯕꯗ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯃꯐꯝ ꯂꯥꯡꯗ ꯂꯦꯡꯁꯤꯟꯕꯤꯅꯅꯕ ꯍꯟꯒꯠꯆꯔꯤ꯫ Manipur Language Advisory Board, New Delhi Sahitya Akademi, new ꯗꯤꯜꯂꯤꯒꯤ ꯍꯧꯖꯤꯛ ꯍꯧꯖꯤꯛ ꯀꯟꯚꯦꯅꯔ ꯑꯣꯏꯅ ꯇꯧꯕꯤꯔꯤꯕ ꯇꯥꯃꯣ ꯅꯣꯡꯃꯥꯏꯊꯦꯝ ꯀꯤꯔꯟꯀꯨꯃꯥꯔ ꯂꯦꯡꯈꯠꯄꯤꯔꯛꯀꯅꯤ꯫ ꯏꯀꯥꯏ ꯈꯨꯝꯅꯖꯔꯤꯕꯁꯤꯡꯅ ꯉꯁꯤꯒꯤ ꯃꯐꯝ ꯂꯥꯡꯗ ꯂꯦꯡꯁꯤꯟꯕꯤꯈ꯭ꯔꯕꯒꯤ ꯇꯨꯡꯗ, ꯁꯤꯟꯖ ꯂꯥꯡꯂꯤꯕꯁꯤꯡꯒꯤ ꯃꯥꯏꯀꯩꯗꯒꯤ ꯑꯩꯈꯣꯏꯒꯤ ꯗꯥꯏꯁ ꯂꯦꯡꯁꯤꯟꯕꯤꯔꯤꯕ ꯈ꯭ꯋꯥꯏ ꯈꯨꯗꯤꯡꯃꯛꯄꯨ ꯏꯁꯝ ꯁꯝꯕ ꯂꯩꯉꯥꯛꯀꯤ ꯃꯪꯒꯟ ꯈꯨꯗꯣꯜ ꯇꯝꯕꯤꯅꯕ ꯍꯣꯠꯅꯖꯔꯤ꯫ ꯑꯗꯨꯒ ꯉꯁꯤꯒꯤ ꯑꯩꯈꯣꯏꯒꯤ ꯂꯥꯏꯔꯤꯛ ꯃꯁꯛ ꯇꯥꯛꯄꯤꯒꯗꯕ ꯗꯣꯛꯇꯔ ꯋꯥꯍꯦꯡꯕꯝ ꯀꯨꯃꯥꯔꯤ ꯆꯅꯨ, ꯗꯤꯄꯥꯔꯠꯃꯦꯟ, ꯃꯅꯤꯄꯨꯔ ꯌꯨꯅꯤꯚꯔꯁꯤꯇꯤꯕꯨꯁꯨ ꯉꯁꯤꯒꯤ ꯗꯥꯏꯁ ꯂꯦꯡꯈꯠꯄꯤꯅꯕ ꯍꯪꯒꯠꯆꯔꯤ꯫ ꯉꯁꯤꯒꯤ ꯆꯤꯡꯂꯦꯝꯂꯕ ꯗꯥꯏꯁ ꯃꯦꯝꯕꯔꯁꯤꯡꯗ ꯑꯆꯝꯕ ꯅꯤꯡꯉꯥꯏ ꯐꯤ ꯑꯃꯃꯝ ꯈꯨꯗꯣꯜ ꯇꯝꯕꯤꯈ꯭ꯔꯕꯒꯤ ꯃꯈꯥ ꯇꯥꯔꯛꯄ ꯑꯁꯤꯗꯤ ꯉꯁꯤꯒꯤ ꯊꯧꯔꯝ ꯑꯁꯤꯕꯨ ꯇꯦꯛꯇ ꯀꯥꯏꯗꯅ ꯀꯝꯄ꯭ꯂꯤꯠ ꯂꯣꯏꯕ ꯐꯥꯎꯕ ꯆꯠꯊꯅꯕꯒꯤꯗꯃꯛꯇ ꯈꯨꯔꯨꯝꯖꯕ ꯑꯣꯏꯅ ꯑꯩꯈꯣꯏꯒꯤ ꯃꯥꯡꯗ ꯂꯩꯔꯤꯕ ꯃꯩꯔꯥ ꯑꯁꯤ ꯉꯁꯤꯒꯤ ꯗꯥꯏꯁ ꯂꯦꯡꯁꯤꯟꯕꯤꯔꯤꯕ ꯏꯀꯥꯏ ꯈꯨꯝꯅꯖꯔꯤꯕ ꯆꯤꯐ ꯒꯦꯁ ꯑꯃꯗꯤ ꯗꯥꯏꯁ ꯃꯦꯝꯕꯔꯁꯤꯡꯅ ꯆꯨꯈꯠꯄꯤꯅꯕ ꯍꯪꯖꯆꯔꯤ꯫ ꯃꯈꯥ ꯇꯥꯔꯛꯄꯁꯤꯗꯤ ꯉꯁꯤ ꯂꯦꯡꯕꯤꯔꯛꯂꯤꯕ ꯈ꯭ꯋꯥꯏ ꯈꯨꯗꯤꯡꯃꯛꯄꯨ ꯇꯔꯥꯝꯅ ꯑꯣꯛꯄꯒꯤ ꯋꯥꯔꯣꯜ ꯊꯝꯕꯤꯅꯕ ꯀꯧꯁꯤꯟꯖꯔꯤ꯫ ꯀꯥꯡꯖꯝ ꯑꯁꯥ ꯁꯦꯀ꯭ꯔꯦꯇꯔꯤꯁꯤ꯫ ꯄꯨꯝꯅꯃꯛꯄꯨ ꯈꯨꯔꯨꯝꯖꯔꯤ꯫ ꯉꯁꯤꯒꯤ ꯌꯥꯏꯐꯔꯕ ꯅꯣꯡꯃꯥꯏꯖꯤꯡ ꯅꯨꯃꯤꯠ, ꯁꯖꯤꯕꯨꯒꯤ 6ꯅꯤ ꯄꯥꯟꯕ ꯑꯦꯄ꯭ꯔꯤꯜꯒꯤ ꯇꯥꯡ 18, ꯏꯪ 2021, ꯍ꯭ꯌꯨꯃꯦꯟ ꯔꯤꯁꯣꯔꯁ ꯗꯦꯕꯂꯞꯃꯦꯟꯠ ꯁꯦꯟꯇꯔ, ꯃꯌꯥꯡ ꯏꯝꯐꯥꯜ, ꯆꯕꯨꯡ ꯀꯝꯄꯦꯅꯤꯒꯤ ꯕꯦꯅꯔ ꯃꯈꯥꯗ ꯔꯤꯇꯥ ꯊꯣꯛꯆꯣꯝꯅ ꯏꯕ ꯏꯃꯥꯒꯤ ꯂꯩꯀꯣꯜꯗ ꯃꯤꯡꯊꯣꯟꯕ ꯁꯩꯔꯦꯡꯒꯤ ꯂꯥꯏꯔꯤꯛ, ꯑꯗꯨꯒ ꯑꯃꯅ ꯅꯤꯉꯣꯜ ꯐꯤꯒꯩ ꯍꯥꯏꯅ ꯃꯤꯡꯊꯣꯟꯕ ꯑꯏꯕꯤ 35ꯒꯤ ꯈꯣꯝꯖꯤꯜꯂꯕ ꯁꯩꯔꯦꯡꯒꯤ ꯂꯥꯏꯔꯤꯛ ꯑꯅꯤ ꯑꯁꯤ ꯄꯨꯟꯅ ꯐꯣꯡꯖꯕꯒꯤ ꯊꯧꯔꯝ ꯑꯁꯤꯗ ꯑꯊꯣꯏꯕ ꯂꯦꯡꯕꯤꯔꯛꯄ ꯑꯣꯏꯕꯤꯌꯨ ꯍꯥꯏꯅ ꯍꯥꯏꯖꯔꯨꯕꯗ, ꯏꯁꯥꯒꯤ ꯆꯤꯜꯂꯕ ꯊꯧꯒꯥꯏ ꯀꯌꯥꯕꯨ ꯀꯥꯏꯊꯣꯛꯄꯤꯔꯒ ꯍꯔꯥꯎ ꯍꯔꯥꯎꯅ ꯌꯥꯕꯤꯔꯛꯈꯤꯕ ꯑꯣꯅꯔꯦꯕꯜ MLA Keishamthong AC ꯃꯤꯡ ꯑꯣꯏꯅ ꯄꯟꯖꯔꯕꯗ ꯁ꯭ꯔꯤ ꯂꯥꯡꯄꯣꯛꯂꯥꯡꯄꯝ ꯖꯌꯟꯇ ꯀꯨꯃꯥꯔ ꯁꯤꯡꯕꯨ ꯏꯀꯣꯛ ꯅꯣꯟꯅ ꯏꯀꯥꯏ ꯈꯨꯝꯅꯕ ꯎꯠꯆꯔꯤ, ꯂꯣꯏꯅꯅ ꯇꯔꯥꯝꯅ ꯑꯣꯛꯆꯔꯤ꯫ ꯃꯊꯪꯗ ꯊꯧꯔꯝ ꯃꯄꯨꯒꯤ ꯐꯝꯐꯝ ꯃꯅꯥꯛꯇ ꯌꯦꯡꯁꯤꯟꯕꯤꯅꯕꯒꯤꯗꯃꯛꯇ ꯍꯥꯏꯖꯔꯨꯕꯗ ꯍꯔꯥꯎ ꯇꯌꯥꯝꯅ ꯌꯥꯕꯤꯔꯛꯈꯤꯕꯤ ꯃꯤꯡ ꯑꯣꯏꯅ ꯄꯟꯖꯔꯕꯗ ꯁ꯭ꯔꯤꯃꯇꯤ ꯃꯨꯇꯨꯝ ꯔꯃꯅꯤ ꯗꯦꯕꯤ, ꯁꯦꯀ꯭ꯔꯦꯇꯔꯤ, ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯦꯀ꯭ꯔꯦꯇꯔꯤꯌꯦꯠꯄꯨꯁꯨ ꯏꯀꯣꯛ ꯅꯣꯟꯅ ꯏꯀꯥꯏ ꯈꯨꯝꯅꯕ ꯎꯠꯆꯔꯤ, ꯂꯣꯏꯅꯅ ꯇꯔꯥꯝꯅ ꯑꯣꯛꯆꯔꯤ꯫ ꯃꯊꯪꯗ ꯑꯈꯟꯅꯕ ꯂꯦꯡꯕꯤꯔꯛꯄꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯃꯤꯡ ꯑꯣꯏꯅ ꯄꯟꯖꯔꯕꯗ ꯁ꯭ꯔꯤ ꯅꯣꯡꯃꯥꯏꯊꯦꯝ ꯀꯤꯔꯟ ꯀꯨꯃꯥꯔ ꯁꯤꯡ, Convener, Manipuri Language Advisory Board, Sahitya Akademi, New ꯗꯦꯜꯂꯤꯕꯨꯁꯨ ꯏꯀꯣꯛ ꯅꯣꯟꯅ ꯏꯀꯥꯏ ꯈꯨꯝꯅꯕ ꯎꯠꯆꯔꯤ, ꯂꯣꯏꯅꯅ ꯇꯔꯥꯝꯅ ꯑꯣꯛꯆꯔꯤ꯫ ꯉꯁꯤꯒꯤ ꯊꯧꯔꯝ ꯑꯁꯤꯒꯤ ꯔꯤꯇꯥ ꯊꯣꯛꯆꯣꯝꯒꯤ ꯐꯣꯡꯖꯔꯤꯕ ꯏꯃꯥꯒꯤ ꯂꯩꯀꯣꯜꯗ ꯃꯤꯡꯊꯣꯟꯕ ꯁꯩꯔꯦꯡꯒꯤ ꯂꯥꯏꯔꯤꯛ ꯑꯁꯤꯕꯨ ꯅꯩꯅꯕꯤꯌꯨ ꯍꯥꯏꯖꯔꯨꯕꯗ ꯍꯔꯥꯎꯅ ꯌꯥꯕꯤꯔꯛꯈꯤꯕꯤ ꯗꯥꯛꯇꯔ ꯋꯥꯍꯦꯡꯕꯝ ꯀꯨꯃꯥꯔꯤ ꯆꯅꯨ, Associate Professor, Manipur Department, Manipur Universityꯕꯨꯁꯨ ꯏꯀꯣꯛ ꯅꯣꯟꯅ ꯏꯀꯥꯏ ꯈꯨꯝꯅꯕ ꯎꯠꯆꯔꯤ, ꯂꯣꯏꯅꯅ ꯇꯔꯥꯝꯅ ꯑꯣꯛꯆꯔꯤ꯫ ꯉꯁꯤꯒꯤ ꯁꯩꯔꯦꯡ ꯁꯩꯔꯦꯡꯅꯕ ꯑꯁꯤꯒꯤ ꯁꯩꯔꯦꯡ ꯄꯨꯔꯦꯜ ꯑꯣꯏꯕꯤꯌꯨ ꯍꯥꯏꯖꯔꯨꯕꯗ ꯍꯔꯥꯎꯅ ꯌꯥꯕꯤꯔꯛꯈꯤꯕ ꯏꯀꯥꯏ ꯈꯨꯝꯅꯖꯔꯤꯕ ꯁ꯭ꯔꯤ ꯁꯃꯨꯔꯥꯏꯂꯥꯠꯄꯝ ꯗꯣꯂꯥꯠ ꯁꯔꯃ, Ex President, Literary Society, ꯃꯅꯤꯄꯨꯔꯕꯨꯁꯨ ꯏꯀꯥꯏ ꯈꯨꯝꯅꯕ ꯎꯠꯆꯔꯤ, ꯂꯣꯏꯅꯅ ꯇꯔꯥꯝꯅ ꯑꯣꯛꯆꯔꯤ꯫ ꯑꯗꯨꯒ ꯑꯃꯨꯛꯁꯨ ꯉꯁꯤꯒꯤ ꯊꯧꯔꯝ ꯑꯁꯤꯕꯨ ꯃꯄꯨꯡ ꯐꯥꯍꯟꯕꯤꯒꯅꯤ ꯍꯥꯏꯗꯨꯅ ꯃꯥꯡꯗ ꯂꯦꯡꯁꯤꯟꯕꯤꯔꯤꯕ ꯏꯀꯥꯏ ꯈꯨꯝꯅꯖꯔꯕ, ꯏꯀꯥꯏ ꯈꯨꯝꯅꯖꯔꯤꯕꯤ ꯑꯣꯖꯥꯁꯤꯡ ꯄꯨꯝꯅꯃꯛꯀꯤ ꯃꯐꯝꯗꯁꯨ ꯏꯀꯣꯛ ꯅꯣꯟꯅ ꯏꯀꯥꯏ ꯈꯨꯝꯅꯕ ꯎꯠꯆꯔꯤ, ꯂꯣꯏꯅꯅ ꯇꯔꯥꯝꯅ ꯑꯣꯛꯆꯔꯤ꯫ ꯑꯃꯗꯤ ꯉꯁꯤꯒꯤ ꯅꯨꯡꯁꯤꯖꯔꯕ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯂꯦꯡꯁꯤꯟꯕꯤꯔꯛꯂꯤꯕ ꯏꯆꯜ ꯏꯄ꯭ꯋꯥꯁꯤꯡꯕꯨꯁꯨ ꯏꯀꯣꯛ ꯅꯣꯟꯅ ꯏꯀꯥꯏ ꯈꯨꯝꯅꯕ ꯎꯠꯆꯔꯤ, ꯂꯣꯏꯅꯅ ꯇꯔꯥꯝꯅ ꯑꯣꯛꯆꯔꯤ꯫ ꯑꯃꯨꯛ ꯍꯟꯅ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯑꯁꯥ ꯊꯥꯡꯖꯝ, ꯌꯦꯡꯕꯤꯔꯛꯂꯤꯕ ꯈ꯭ꯋꯥꯏ ꯈꯨꯗꯤꯡꯃꯛꯄꯨ ꯇꯔꯥꯝꯅ ꯑꯣꯛꯄꯤꯔꯝꯕꯒꯤꯗꯃꯛꯇ ꯑꯃꯨꯛꯀꯁꯨ ꯍꯟꯅ ꯊꯥꯒꯠꯆꯔꯤ꯫ ꯊꯧꯔꯝꯒꯤ ꯃꯈꯥ ꯇꯥꯔꯛꯄꯁꯤꯗꯤ ꯉꯁꯤꯒꯤ ꯊꯧꯔꯝ ꯑꯁꯤꯒꯤ ꯀꯤꯅꯣꯠ ꯑꯦꯗ꯭ꯔꯦꯁ ꯄꯤꯕꯤꯕꯒꯤꯗꯃꯛꯇ ꯀꯧꯈꯠꯆꯔꯤ ꯑꯔꯤꯕꯝ ꯑꯖꯤꯠ ꯀꯨꯃꯥꯔ ꯁꯔꯃ, ꯄ꯭ꯔꯁꯤꯗꯦꯟꯠ, ꯃꯌꯥꯡ ꯏꯝꯐꯥꯜ ꯄꯕ꯭ꯂꯤꯛ ꯂꯥꯏꯕ꯭ꯔꯦꯔꯤ, ꯂꯦꯡꯈꯠꯄꯤꯔꯛꯁꯤ꯫ ꯄꯨꯝꯅꯃꯛꯄꯨ ꯑꯃꯨꯛꯀꯁꯨ ꯍꯟꯅ ꯏꯀꯥꯏ ꯈꯨꯝꯅꯕ ꯎꯠꯆꯔꯤ꯫ Respected dignitaries on the dais, ꯄꯨꯝꯅꯃꯛꯄꯨ ꯆꯨꯞꯆꯔꯒ ꯏꯀꯥꯏ ꯈꯨꯝꯅꯕ ꯎꯠꯆꯔꯤ꯫ ꯉꯁꯤꯁꯤ ꯑꯩꯈꯣꯏꯒꯤ ꯄꯕ꯭ꯂꯤꯛ ꯂꯥꯏꯕ꯭ꯔꯦꯔꯤ ꯃꯌꯥꯡ ꯏꯝꯐꯥꯜꯒꯤ ꯑꯣꯏꯅ ꯌꯥꯝ ꯅꯨꯡꯉꯥꯏꯖꯕ ꯅꯨꯃꯤꯠꯅꯤ꯫ ꯑꯩꯈꯣꯏꯅ ꯂꯥꯏꯕ꯭ꯔꯦꯔꯤꯁꯤ ꯔꯤꯁꯥꯔꯆ ꯇꯧꯖꯕ ꯃꯇꯝꯗ ꯑꯩꯈꯣꯏꯅ ꯂꯥꯏꯔꯤꯛ ꯐꯣꯡꯕꯁꯤ ꯌꯥꯝ ꯄꯥꯝꯖꯗꯅ ꯑꯩꯈꯣꯏ ꯂꯨꯞꯁꯤꯗ ꯑꯌꯥꯝꯕ ꯁꯥꯍꯤꯇ꯭ꯌ ꯇꯧꯕ ꯏꯕꯁꯨ ꯌꯥꯝ ꯌꯥꯎꯕꯤꯕ꯫ ꯑꯗꯨꯅ ꯂꯥꯏꯔꯤꯛ ꯐꯣꯡꯕꯁꯤ ꯑꯩꯈꯣꯏꯅ ꯌꯥꯝ ꯄꯥꯝꯖꯗꯨꯅ ꯂꯥꯛꯑꯒꯁꯨ ꯍꯧꯈꯤꯕ ꯆꯍꯤ ꯈꯔꯁꯤꯗꯗꯤ ꯑꯩꯈꯣꯏꯅ ꯂꯥꯏꯔꯤꯛꯁꯤ ꯀꯩꯁꯨ ꯃꯁꯤꯡ ꯌꯥꯝꯅ ꯄꯨꯊꯣꯛꯄ ꯉꯝꯈꯤꯗꯦ꯫ ꯑꯩꯈꯣꯏꯒ ꯅꯛꯅ ꯂꯣꯏꯅꯖꯕ ꯑꯩꯈꯣꯏ ꯇꯥꯃꯣ ꯗꯣꯅꯦꯁꯣꯔ ꯀꯣꯟꯁꯝꯒꯤ ꯁꯦꯡꯒꯤ ꯂꯥꯏꯔꯤꯛ ꯑꯅꯤꯈꯛ ꯑꯩꯈꯣꯏꯒꯤ ꯌꯦꯡꯃꯤꯟꯅꯈꯤꯁꯤ ꯅꯣꯡꯊꯥꯡꯒꯤ ꯖꯒꯣꯏ ꯑꯃꯗꯤ ꯆꯨꯝꯊꯥꯡꯒꯤ ꯏꯁꯩ ꯇꯥꯔꯨꯁꯤ ꯍꯥꯏꯕ ꯁꯦꯡꯒꯤ ꯂꯥꯏꯔꯤꯛ ꯑꯅꯤꯈꯛ ꯃꯃꯥꯡ ꯆꯍꯤꯗ ꯐꯣꯡꯈ꯭ꯔꯦ꯫ ꯍꯟꯗꯛꯀꯤ ꯆꯍꯤꯁꯤꯗꯗꯤ ꯀꯣꯚꯤꯗꯅ ꯃꯔꯝ ꯑꯣꯏꯗꯨꯅ ꯂꯥꯏꯔꯤꯛꯁꯦ ꯑꯩꯈꯣꯏ ꯐꯣꯡꯕꯗ ꯈꯨꯗꯣꯡꯆꯥꯗꯕ ꯀꯌꯥ ꯂꯩꯗꯨꯅ ꯂꯥꯛꯄꯅꯤ꯫ ꯑꯗꯨꯕꯨ ꯉꯁꯤꯁꯤ ꯑꯩꯈꯣꯏꯒꯤ ꯅꯨꯄꯤ ꯑꯏꯕꯁꯤꯡꯒꯤ ꯈꯣꯝꯖꯤꯟꯕ ꯁꯦꯡꯒꯤ ꯂꯥꯏꯔꯤꯛ ꯑꯃꯒ ꯃꯦꯗꯥꯝ ꯔꯤꯇꯥꯒꯤ ꯂꯥꯏꯔꯤꯛꯁꯤꯃꯒ ꯐꯣꯡꯕ ꯉꯝꯖꯕꯁꯤꯗ ꯅꯨꯡꯉꯥꯏꯕ ꯄꯣꯛꯆꯩ꯫ ꯑꯗꯨꯒ ꯑꯇꯣꯞꯄ ꯑꯩꯅ ꯊꯃꯣꯏꯗ ꯐꯥꯎꯖꯕ, ꯐꯤꯜ ꯇꯧꯖꯕ ꯋꯥꯐꯝ ꯑꯃꯈꯛꯅ, ꯆꯍꯤ 11ꯒꯤ ꯁꯤꯒꯨꯝꯕ ꯑꯣꯔꯒꯅꯥꯏꯖꯦꯁꯟꯁꯤꯒꯤ, ꯂꯥꯏꯕ꯭ꯔꯦꯔꯤꯁꯤꯒꯤ ꯁꯥꯍꯤꯇ꯭ꯌꯒꯤ ꯈꯣꯡꯆꯠꯇ ꯃꯅꯤꯄꯨꯔꯒꯤ MLA ꯑꯃꯅ ꯁꯔꯨꯛ ꯌꯥꯕꯤꯗꯨꯅ ꯁꯤꯒꯨꯝꯕ ꯊꯧꯔꯝ ꯑꯃ ꯄꯥꯡꯊꯣꯛꯄ ꯉꯝꯖꯕꯁꯦ ꯉꯁꯤꯒꯤꯁꯤꯅ ꯑꯍꯥꯟꯕꯅꯤ꯫ ꯁꯤꯅ ꯁꯣꯏꯗꯅ ꯅꯨꯡꯉꯥꯏꯕ ꯐꯣꯡꯗꯣꯛꯆꯔꯤ꯫ ꯑꯩꯅ ꯋꯥꯐꯝꯁꯤ ꯄꯟꯖꯕꯒꯤ ꯃꯔꯝꯁꯦ ꯑꯩꯅ ꯂꯤꯂꯥꯒꯤ ꯀꯩꯅꯣꯝꯈꯛ ꯅꯤꯡꯁꯤꯡꯖꯔꯒꯦ꯫ ꯑꯩꯅ ꯏꯅꯥꯛ ꯈꯨꯟꯕ ꯍꯥꯏꯕ꯭ꯔꯥ, ꯂꯤꯂꯥ ꯌꯥꯎꯕ ꯑꯐꯥꯎꯕ ꯂꯤꯂꯥ ꯑꯣꯏꯗꯨꯅ ꯁꯨꯝꯅ ꯂꯤꯂꯥ ꯑꯃꯗ ꯍꯥꯏ, ꯃꯆꯟꯅꯨꯄꯤ ꯂꯨꯍꯣꯡꯉꯝꯗꯥꯏꯗ ꯁꯔꯀꯥꯔꯒꯤ ꯀ꯭ꯋꯥꯔꯇꯔꯗ ꯂꯩꯌꯨ ꯍꯥꯏꯅ ꯊꯣꯛꯂꯛꯄ ꯁꯔꯀꯥꯔꯒꯤ ꯍꯨꯀꯨꯝ ꯃꯑꯣꯡ ꯇꯥꯔꯦ꯫ ꯑꯩ ꯅꯤꯡꯁꯤꯡꯉꯦ꯫ ꯑꯩꯈꯣꯏꯅ ꯃꯅꯤꯄꯨꯔꯒꯤ MLA ꯍꯥꯏꯇꯥꯔꯦ, ꯑꯩꯈꯣꯏ ꯄ꯭ꯔꯣꯒ꯭ꯔꯥꯝ ꯑꯩꯈꯣꯏꯒꯤ ꯂꯩꯖꯕ ꯈꯔꯗ ꯑꯩꯈꯣꯏꯅ ꯌꯥꯎꯕꯤꯌꯨ ꯍꯥꯏꯅ ꯍꯥꯏꯖꯔꯨꯕ, ꯌꯥꯕꯤꯔꯛꯈꯤꯕ꯫ ꯑꯌꯨꯛꯀꯨꯝꯕꯗꯒ ꯍꯥꯏꯗꯣꯛꯄ ꯃꯉꯥ ꯇꯔꯨꯛ ꯌꯥꯎꯈ꯭ꯔꯦ꯫ ꯑꯩꯈꯣꯏꯅ ꯌꯥꯝ ꯅꯨꯡꯉꯥꯏꯖꯈꯤꯗꯕ ꯍꯥꯏꯇꯥꯔꯦ꯫ ꯑꯗꯨꯅ ꯑꯩꯈꯣꯏ ꯃꯁꯤꯒꯤ ꯁꯥꯍꯤꯇ꯭ꯌꯁꯤ ꯑꯗꯨꯝ ꯑꯩꯈꯣꯏ ꯂꯥꯏꯛ ꯃꯥꯏꯟꯗꯦꯗ ꯈꯔ, ꯑꯩꯈꯣꯏ ꯅꯛꯅꯕ ꯈꯔ ꯑꯗꯨꯝ ꯄꯨꯜꯂꯒ ꯇꯧꯁꯤꯗ, ꯑꯩꯈꯣꯏ MLA ꯃꯤꯅꯤꯁꯇꯔꯁꯤꯡ ꯌꯥꯎꯗ꯭ꯔꯒꯁꯨ ꯍꯥꯏꯗꯅ ꯑꯗꯨꯝ ꯇꯧꯖꯗꯨꯅ ꯂꯥꯛꯄꯅꯦ꯫ ꯑꯗ ꯑꯩꯅ ꯍꯟꯗꯛꯁꯤ ꯃꯦꯗꯥꯝ ꯔꯤꯇꯥꯒꯤ ꯂꯥꯏꯔꯤꯛ ꯐꯣꯡꯕꯁꯤꯗ ꯑꯩꯅ ꯍꯥꯏꯔꯦ, ꯑꯩꯈꯣꯏ ꯏꯆꯝ ꯆꯝꯅ ꯇꯧꯁꯤꯅ ꯁꯨꯝ ꯈꯟꯅꯔꯝꯕꯗꯒꯤ ꯑꯩꯅ ꯃꯦꯗꯥꯝꯗ ꯍꯧꯗꯣꯛꯆꯕꯅꯦ꯫ ꯃꯦꯗꯥꯝ ꯍꯣꯏꯒꯤ ꯀꯩꯅꯣꯁꯨ ꯑꯣꯏꯔꯦ, ꯀꯦꯟꯗ꯭ꯔꯁꯨ ꯑꯣꯏꯔꯦ, ꯇꯥꯃꯣꯁꯨ ꯑꯝꯇꯪ ꯍꯥꯏꯕꯤꯔꯗꯤ, ꯇꯥꯃꯣꯁꯨ ꯑꯝꯇꯪ ꯌꯥꯎꯍꯟꯕꯤꯔꯗꯤ ꯌꯥꯝ ꯅꯨꯡꯉꯥꯏꯅꯤꯗꯅ ꯑꯩꯅ ꯍꯧꯗꯣꯛꯆꯕꯅꯦ꯫ ꯃꯦꯗꯥꯝꯅ, "ꯌꯥꯅꯤꯅ ꯇꯥꯃꯣ ꯑꯗꯨꯝ ꯍꯥꯏꯔꯒ ꯍꯔꯥꯎ ꯍꯔꯥꯎ ꯌꯥꯕꯤꯔꯛꯀꯅꯤ" ꯍꯥꯏ꯫ ꯑꯗꯨ ꯍꯔꯥꯎ ꯍꯔꯥꯎ ꯌꯥꯕꯤꯔꯛꯇꯨꯅ, ꯂꯦꯡꯕꯤꯔꯛꯇꯨꯅ, ꯉꯁꯤ ꯐꯪꯁꯟꯁꯤ ꯌꯥꯎꯕꯤꯕꯒꯤꯗꯃꯛ ꯂꯨꯞꯁꯤꯒꯤ ꯃꯥꯏꯀꯩꯗꯒꯤ ꯑꯃꯨꯛꯀꯁꯨ ꯏꯀꯥꯏ ꯈꯨꯝꯅꯕ ꯎꯠꯆꯔꯤ꯫ ꯑꯩꯅ ꯇꯥꯃꯣꯁꯦ ꯑꯩꯅ ꯑꯩꯈꯣꯏꯒꯤ ꯁꯤꯒꯨꯝꯕ ꯄ꯭ꯔꯣꯒ꯭ꯔꯥꯝ ꯐꯪꯁꯟꯁꯤꯗ ꯑꯩꯅ ꯌꯥꯎꯍꯟꯖꯅꯤꯡꯕꯒꯤ ꯃꯔꯝꯁꯦ, ꯑꯩꯅ ꯇꯥꯃꯣꯅ ꯑꯩꯈꯣꯏꯒꯤ ꯃꯇꯝ ꯈꯔꯒꯤ ꯃꯃꯥꯡꯗ ꯀꯥꯎꯟꯁꯤꯜ ꯑꯣꯐ ꯃꯤꯅꯤꯁꯇꯔꯗ ꯌꯥꯎꯕꯤꯔꯤꯉꯩ ꯃꯇꯝꯗ ꯇꯥꯃꯣꯅ ꯊꯝꯕꯤꯈꯤꯕ ꯋꯥꯍꯩ ꯑꯃꯈꯛ ꯅꯤꯡꯁꯤꯡꯖꯩ꯫ ꯑꯩꯈꯣꯏ ꯃꯅꯤꯄꯨꯔ ꯄꯕ꯭ꯂꯤꯛ ꯂꯥꯏꯕ꯭ꯔꯦꯔꯤꯁ ꯑꯦꯛꯁꯤ ꯆꯠꯅꯍꯟꯒꯗꯕꯅꯤ, ꯂꯥꯏꯕ꯭ꯔꯦꯔꯤꯁꯤ ꯗꯥꯏꯔꯦꯛꯇꯣꯔꯦꯠ ꯑꯃ ꯑꯣꯟꯗꯧꯅꯤ, ꯑꯗꯒꯤ ꯑꯁꯤꯒꯨꯝꯕ ꯑꯦꯛꯁꯤ ꯄꯥꯁ ꯇꯧꯗꯨꯅ ꯆꯠꯅꯔꯗꯤ ꯀꯥꯟꯅꯕ ꯃꯌꯥꯝ ꯂꯩꯅꯤ ꯀꯥꯏꯅ ꯃꯥꯏꯀꯩ ꯀꯌꯥꯗꯒꯤ ꯔꯤꯁꯔꯆ ꯇꯥꯃꯣꯗ ꯄꯤꯕꯤ꯫ ꯑꯗꯨ ꯇꯥꯃꯣꯅ ꯐꯪꯁꯟꯗ ꯍꯥꯏꯕꯤꯈꯤꯕꯁꯦ꯫ ꯍꯧꯖꯤꯛ ꯍꯧꯖꯤꯛ ꯂꯩꯔꯝꯕ ꯄꯕ꯭ꯂꯤꯛ ꯂꯥꯏꯕ꯭ꯔꯦꯔꯤꯒꯤ ꯄ꯭ꯔꯁꯤꯗꯦꯟꯠ ꯑꯣꯏꯕꯤꯔꯤꯕ ꯏꯌꯥꯝꯕꯅ ꯃꯤꯒꯤ ꯑꯣꯏꯕ ꯋꯥꯔꯣꯜ ꯄꯤꯔꯝꯕꯒꯤꯗꯃꯛꯇ ꯀꯤꯅꯣꯠꯇꯁꯨ ꯍꯥꯏꯕꯤꯔꯝꯕꯗꯨꯅꯤ꯫ ꯑꯩꯈꯣꯏꯅ ꯇꯁꯦꯡꯕꯗꯤ ꯉꯁꯤꯒꯤ ꯆꯤꯐ ꯒꯦꯁ ꯑꯣꯏꯕꯤꯔꯤꯕ ꯑꯣꯅꯔꯦꯕꯜ MLAꯅ ꯑꯗꯨꯝ ꯁꯥꯡꯅ ꯑꯥꯔꯠ ꯑꯦꯟ ꯀꯜꯆꯔꯒꯤ ꯃꯤꯅꯤꯁꯇꯔ ꯑꯣꯏꯔꯤꯉꯩꯗ ꯈꯣꯔꯤꯔꯣꯟꯗ ꯊꯋꯥꯏ ꯌꯥꯎꯖꯕ ꯑꯩꯈꯣꯏꯒꯤ ꯑꯁꯥ ꯃꯌꯥꯝ ꯑꯃ ꯊꯝꯖꯔꯝꯃꯤ꯫ ꯍꯥꯏꯔꯤꯕ ꯑꯁꯥꯁꯤꯡ ꯑꯗꯨ ꯑꯗꯨꯝ ꯑꯩꯈꯣꯏ ꯈꯜꯂꯒ ꯑꯗꯨꯝ ꯑꯩꯈꯣꯏ ꯂꯩꯖꯍꯧꯔꯤ꯫ ꯑꯗꯨꯒ ꯑꯣꯅꯔꯦꯕꯜꯁꯨ ꯍꯥꯏꯕꯤꯈꯤ꯫ ꯑꯗꯨꯕꯨ ꯑꯩꯈꯣꯏꯗ ꯑꯣꯅꯔꯦꯕꯜꯅ ꯌꯥꯝꯅ ꯇꯣꯏꯅ ꯍꯥꯏꯔꯝꯕ ꯑꯃꯈꯛꯇꯤ ꯑꯩꯈꯣꯏꯒꯤ ꯅꯥꯀꯣꯡꯗ ꯇꯥꯗꯨꯅ ꯂꯩꯍꯧꯔꯤ꯫ ꯑꯗꯨꯗꯤ ꯀꯦꯕꯤꯅꯦꯠꯇ ꯑꯏꯕꯁꯤꯡꯒꯤꯗꯃꯛꯇ ꯌꯥꯝꯅ ꯀꯟꯅ ꯃꯤꯅꯤꯁꯇꯔꯒꯤ ꯃꯥꯏꯀꯩꯗꯒꯤ ꯐꯟ ꯍꯥꯞꯅꯕ ꯌꯥꯝ ꯀꯟꯅ ꯆꯥꯎꯈꯠꯂꯤ꯫ ꯑꯗꯨꯕꯨ ꯀꯦꯕꯤꯅꯦꯠ ꯀꯣꯂꯤꯛꯁꯤꯡꯅ ꯁꯤꯔꯤꯌꯁ ꯑꯣꯏꯅ ꯂꯧꯕꯤꯗꯦ, ꯇꯥꯕꯤꯗꯦ ꯍꯥꯏꯕ ꯑꯃ ꯌꯥꯝ ꯇꯣꯏꯅ ꯑꯩꯈꯣꯏ ꯑꯣꯅꯔꯦꯕꯜ MLA minister ꯑꯣꯏꯔꯤꯉꯩꯗ ꯑꯩꯈꯣꯏ ꯇꯥꯖꯍꯧꯏ꯫ ꯍꯥꯏꯔꯤꯕ ꯋꯥꯍꯩ ꯈꯔ ꯅꯠꯇꯅ ꯑꯩꯈꯣꯏ ꯉꯁꯤ ꯐꯥꯎꯕ ꯒꯚꯔꯟꯃꯦꯟꯠꯀꯤ ꯃꯥꯏꯀꯩꯗꯒꯤ ꯑꯏꯕ ꯑꯏꯕꯁꯤꯡꯒꯤ ꯅꯤꯡꯕ ꯀꯥꯏꯕ ꯅꯠꯇꯅ ꯑꯩꯈꯣꯏꯒꯤ ꯁ꯭ꯇ꯭ꯔꯥꯏꯛ ꯇꯧꯕ, ꯑꯩꯈꯣꯏꯒꯤ ꯍꯛꯀꯤꯗꯃꯛꯇ ꯁ꯭ꯇ꯭ꯔꯥꯏꯛ ꯇꯧꯕ ꯅꯠꯇ꯭ꯔꯒꯅ ꯗꯤꯃꯥꯟ ꯇꯧꯕꯁꯨ ꯑꯩꯈꯣꯏ ꯍꯩꯖꯕ ꯅꯠꯇꯦ꯫ ꯑꯏꯕ ꯑꯏꯕꯁꯤꯡꯁꯤ ꯌꯥꯝꯅ ꯆꯝꯕ ꯃꯤꯑꯣꯏ ꯉꯥꯛꯇꯅꯤ꯫ ꯑꯗꯨꯅ ꯃꯊꯪꯒꯤ ꯂꯥꯛꯀꯗꯕ ꯀꯩꯅꯣꯗꯁꯨ ꯑꯩꯈꯣꯏ ꯑꯁꯥ ꯑꯃꯒ ꯂꯣꯏꯅꯅ ꯑꯗꯨꯝ ꯉꯥꯏꯖꯒꯦ ꯍꯥꯏꯕ ꯋꯥꯐꯝꯁꯤ ꯊꯝꯖꯔꯤ꯫ ꯍꯧꯖꯤꯛꯇꯤ ꯑꯩꯈꯣꯏ ꯃꯇꯝ ꯀꯨꯏꯅꯗꯒꯤ ꯉꯥꯏꯖꯔꯛꯄ ꯉꯁꯤꯒꯤ ꯃꯔꯨꯑꯣꯏꯕ, ꯈ꯭ꯋꯥꯏꯗꯒꯤ ꯃꯔꯨꯑꯣꯏꯕ ꯑꯏꯕꯤ ꯔꯤꯇꯥ ꯊꯣꯛꯆꯣꯝꯒꯤ ꯃꯪꯂꯥꯟ ꯑꯗꯨ ꯃꯪꯐꯥꯎꯅꯅꯕꯒꯤ ꯇꯥꯟꯖꯥ ꯑꯗꯨ ꯌꯧꯔꯛꯂꯦ꯫ ꯃꯔꯝ ꯑꯗꯨꯅ ꯑꯍꯥꯟꯕꯗ ꯉꯁꯤ ꯅꯤꯡꯁꯤꯡꯕꯤꯔꯤꯕ ꯗꯥꯏꯁ ꯃꯦꯝꯕꯔꯁꯤꯡ ꯑꯃꯗꯤ ꯂꯥꯏꯔꯤꯛ ꯑꯁꯤꯕꯨ ꯏꯕꯤꯔꯤꯕꯤ ꯔꯤꯇꯥ ꯊꯣꯛꯆꯣꯝ ꯂꯦꯡꯈꯠꯄꯤꯔꯛꯑꯒ ꯉꯁꯤ ꯂꯥꯏꯔꯤꯛ ꯑꯁꯤ ꯃꯤꯌꯥꯝ ꯃꯃꯥꯡꯗ ꯐꯣꯡꯗꯣꯛꯄꯤꯔꯅꯕ ꯍꯣꯠꯅꯖꯔꯤ꯫ ꯏꯃꯥꯒꯤ ꯂꯩꯀꯣꯜ ꯆꯤꯐ ꯒꯦꯁꯀꯤ ꯐꯝꯅꯥꯟ ꯂꯦꯡꯁꯤꯟꯕꯤꯕ ꯑꯣꯅꯔꯦꯕꯜ MLA꯫ ꯅꯤꯉꯣꯜꯁꯤꯡ ꯀꯌꯥꯅ ꯊꯤꯕ ꯆꯦꯜꯂꯕ ꯃꯇꯝꯗ ꯑꯩꯅ ꯑꯩꯒꯤ ꯊꯧꯔꯝ ꯌꯥꯎꯕꯤꯌꯨ ꯍꯥꯏꯅ ꯍꯥꯏꯖꯔꯨꯕꯗ ꯃꯌꯥꯝꯅ ꯃꯄꯨꯡ ꯐꯥꯍꯟꯕꯤꯈꯤꯕ, ꯑꯗꯒꯤ ꯃꯔꯨꯑꯣꯏꯅ ꯑꯩꯒꯤ, ꯃꯔꯨꯑꯣꯏꯅꯗꯤ ꯂꯣꯏꯅꯃꯛ ꯃꯔꯨ ꯑꯣꯏꯔꯦ꯫ ꯑꯩꯒꯤ ꯗꯗꯥ ꯑꯩꯈꯣꯏꯒꯤ ꯀꯩꯁꯥꯝꯊꯣꯡ ACꯒꯤ MLA, ꯑꯩꯅ ꯍꯥꯏꯖꯔꯨꯕꯗ ꯃꯇꯝ ꯆꯥꯅ ꯂꯥꯛꯄꯤꯗꯅ ꯁꯨꯃꯥꯏꯅꯒ ꯀꯩꯅꯣ ꯇꯧꯕꯤꯕꯁꯦ ꯑꯩ ꯑꯁꯨꯛꯀꯤ ꯃꯇꯤꯛ ꯄꯦꯟꯖꯩ꯫ ꯑꯇꯣꯞꯄ ꯊꯧꯔꯝ ꯑꯩꯁꯨ ꯐꯅꯌꯥꯝ ꯌꯥꯎꯖꯩ, ꯑꯗꯨꯗ ꯑꯩꯈꯣꯏꯒꯤ MLAꯒꯨꯝꯕꯁꯤꯡꯁꯦ ꯂꯣꯏꯅꯃꯛꯇꯤ ꯅꯠꯇꯦ꯫ ꯊꯧꯔꯝꯁꯦ ꯍꯧꯕ ꯌꯥꯗꯗꯅ ꯏꯀꯥꯏꯗꯨꯅ ꯂꯩꯕ ꯃꯌꯥꯝꯗꯣ, ꯑꯗꯨꯃꯥꯏꯅ ꯂꯩꯕꯗꯣ ꯉꯁꯤꯗꯤ ꯑꯩꯒꯤ ꯏꯕꯨꯡꯁꯤꯅ ꯑꯩꯕꯨ ꯊꯣꯛꯍꯟꯕꯤꯗ꯭ꯔꯦ꯫ ꯑꯩ ꯑꯗꯨ ꯇꯁꯦꯡꯅ ꯑꯩꯅ ꯏꯀꯥꯏ ꯈꯨꯝꯅꯕ ꯎꯠꯆꯔꯤ꯫ ꯑꯗꯩ ꯑꯣꯖꯥ ꯀꯤꯔꯟ ꯀꯨꯃꯥꯔ, ꯃꯤꯡ ꯑꯣꯏꯅ ꯄꯟꯖꯔꯦ ꯂꯣꯏꯅꯃꯛ, ꯑꯗꯩ ꯏꯆꯦ ꯃꯔꯃꯅꯤ, ꯑꯗꯩ ꯑꯣꯖꯥ, ꯀꯩꯅꯣ, ꯀꯨꯃꯥꯔꯤ ꯆꯅꯨ, ꯃꯇꯝ ꯆꯥꯅ ꯆꯥꯅ ꯂꯣꯏ ꯂꯥꯛꯄꯤꯗꯅ ꯇꯧꯕꯤꯕ, ꯑꯗꯒꯤ ꯏꯃꯥꯡꯗ ꯇꯤꯟꯕꯤꯔꯤꯕ ꯃꯌꯥꯝꯁꯤꯁꯨ ꯑꯩꯒꯤ ꯊꯧꯔꯝꯁꯤꯕꯨ ꯃꯄꯨꯡ ꯐꯥꯍꯟꯕꯤꯒꯅꯤ ꯍꯥꯏꯗꯅ ꯅꯤꯡꯕꯤꯔꯛꯄꯒꯤꯗꯃꯛꯇ ꯑꯩꯅ ꯍꯟꯅ ꯍꯟꯅ ꯑꯩ ꯀꯣꯇꯤ ꯄ꯭ꯔꯅꯥꯝ ꯀꯠꯆꯔꯤ꯫ ꯑꯩ ꯃꯌꯥꯝ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯑꯗꯨ ꯑꯩꯅ ꯐꯣꯡꯖꯔꯤꯕ ꯂꯥꯏꯔꯤꯛꯁꯦ, ꯑꯩ ꯏꯕꯁꯤꯗꯤ ꯑꯉꯥꯡ ꯑꯣꯏꯔꯤꯉꯩꯗꯒꯤ ꯑꯗꯨꯝ ꯄꯥꯝꯖꯔꯛꯈꯤꯕ, ꯄꯥꯝꯖꯔꯛꯈꯤꯕꯁꯤꯃꯛꯅ ꯑꯩꯅ ꯑꯏꯕꯤ ꯑꯃꯅꯤ ꯍꯥꯏꯅꯗꯤ ꯑꯩꯅ ꯏꯁꯥꯁꯦ ꯂꯧꯗꯕ, ꯏꯀꯥꯏꯕꯅꯁꯨ ꯑꯩꯅ ꯏꯈꯤꯕ ꯃꯌꯥꯝꯁꯦ ꯑꯩ ꯂꯣꯠꯁꯤꯜꯂ ꯂꯣꯠꯁꯤꯜꯂꯒ ꯊꯝꯈꯤꯕ꯫ ꯑꯗꯨꯒ ꯑꯩꯅ ꯃꯇꯝꯗꯨꯗ ꯑꯩꯈꯣꯏ ꯍꯥꯏ ꯁ꯭ꯀꯨꯜꯗꯒ ꯃꯦꯒꯥꯖꯤꯟꯗꯒ ꯍꯥꯄꯛꯄ ꯈꯣꯠꯂꯛꯄ ꯃꯇꯝꯗꯨꯗꯗꯤ ꯑꯩꯅ ꯍꯥꯞꯅꯤꯡꯕꯒꯤ ꯏꯍꯨꯜꯁꯤꯒꯤ ꯃꯇꯨꯡ ꯏꯟꯅ ꯃꯣꯏꯒꯤ ꯗꯦꯠ ꯂꯥꯏꯟ ꯑꯃꯒꯤ ꯃꯇꯨꯡꯗ ꯇꯥꯔꯤꯛ ꯑꯁꯤ ꯐꯥꯎ ꯃꯅꯨꯡꯗ ꯍꯥꯄꯛꯎ ꯍꯥꯏꯕꯗꯨꯗ ꯑꯩꯅ ꯀ꯭ꯂꯥꯁ 7ꯗꯗꯤ ꯑꯩꯅ ꯏꯁꯥꯅ ꯏꯖꯕ ꯁꯩꯔꯦꯡ ꯑꯃꯈꯛ ꯑꯩꯅ ꯀꯩꯅꯣꯗ ꯄꯥꯈꯤ꯫ 15 ꯑꯣꯒꯁ, 13 ꯑꯣꯒꯁ, 15 ꯑꯣꯒꯁꯁꯦ ꯌꯥꯝ ꯄꯥꯡꯊꯣꯛꯅꯔꯝꯃꯤꯗꯅ, ꯂꯐꯨꯒ ꯈꯤꯜꯂꯗꯅ ꯇꯧꯕꯁꯦ ꯃꯇꯝꯗꯨꯗ꯫ ꯃꯗꯨꯗ ꯑꯩꯅ ꯁꯩꯔꯦꯡ ꯑꯃꯈꯛ ꯏ, ꯑꯩ ꯌꯥꯝ ꯅꯣꯛꯅꯤꯡꯉꯦ꯫ ꯑꯗꯨꯒ ꯂꯩꯕꯥꯛ ꯅꯤꯡꯕꯒꯤ ꯁꯩꯔꯦꯡꯅꯤꯅ, ꯑꯩꯅ ꯍꯣꯏ ꯈꯔ ꯊꯤꯝ ꯈꯔ ꯂꯧꯈꯠꯂꯒ ꯏꯕꯁꯦ, ꯁꯩꯔꯦꯡꯁꯦ ꯑꯩꯅ ꯄꯥꯕ ꯀꯥꯟꯗ ꯂꯣꯏꯔꯝꯗꯥꯏꯗ ꯑꯩꯁꯦ ꯏꯀꯥꯏꯃꯟꯗꯅ ꯀꯞꯄꯒꯅꯦ ꯄꯥꯈꯤꯕ꯫ ꯑꯗꯨꯒ ꯂꯣꯏꯁꯤꯟꯕꯁꯦ, ꯑꯗꯨ ꯆꯤꯟꯐꯥꯗ ꯑꯩꯅ ꯄꯨꯖꯩꯕ, ꯂꯣꯏꯕ ꯑꯗꯨꯃꯥꯏꯅ ꯂꯣꯏꯁꯤꯟꯈꯤ꯫ ꯑꯗꯨꯒ ꯑꯃꯨꯛ ꯅꯦꯛꯁ ꯃꯊꯪꯗꯅ ꯑꯩꯅ ꯀ꯭ꯂꯥꯁ 8 ꯇꯝꯕ ꯃꯇꯝꯗ, ꯀꯩꯅꯣꯗ, ꯀ꯭ꯋꯥꯀꯩꯊꯦꯜ ꯒꯔꯜꯁꯇ ꯇꯝꯃꯛꯏ꯫ ꯃꯇꯝꯗꯨꯗ ꯑꯣꯖꯥ ꯇꯤ ꯊꯣꯏꯕꯤꯁꯤꯅ ꯍꯦꯗ ꯃꯤꯁꯇ꯭ꯔꯦꯁ ꯑꯣꯏꯌꯦ꯫ ꯑꯗꯨ ꯑꯣꯖꯥ ꯊꯣꯏꯕꯤꯁꯦ ꯑꯏꯕꯤꯅꯤꯁꯨ ꯈꯜꯂꯨꯗꯦ, ꯑꯣꯖꯥꯗꯁꯨ ꯀꯔꯤꯒꯨꯝꯕ ꯑꯃ ꯇꯥꯟꯅꯒꯅꯤ ꯍꯥꯏꯕꯁꯨ ꯑꯩꯅ ꯈꯜꯂꯨꯕ ꯂꯩꯇꯦ, ꯏꯆꯝ ꯆꯝꯅ ꯑꯗꯨꯝ ꯍꯧꯈꯤꯕꯒꯤ꯫ ꯑꯗꯨꯒ ꯑꯣꯖꯥꯗꯤ ꯃꯇꯝꯗꯨꯗ ꯁꯩꯔꯦꯡꯕꯤꯅꯤ, ꯑꯏꯕꯤꯅꯤ ꯍꯥꯏꯕ ꯑꯃꯗꯤ ꯈꯜꯂꯒꯁꯨ ꯃꯔꯤ ꯅꯛꯁꯤꯟꯅꯔꯨꯅꯤ ꯑꯩꯈꯣꯏꯅ ꯑꯉꯥꯡ ꯑꯣꯏꯅꯁꯨ ꯑꯩꯅ ꯈꯟꯖꯈꯤꯗꯦ꯫ ꯑꯗꯨꯕꯨꯅꯦ, ꯑꯩꯅ ꯁꯩꯔꯦꯡ ꯑꯃꯈꯛ ꯍꯥꯞꯈꯤ ꯃꯇꯝꯗ, ꯀꯠꯆꯕ ꯍꯥꯏꯅ, ꯁ꯭ꯀꯨꯜꯒꯤ ꯃꯔꯝꯗ, ꯑꯩꯅ ꯁ꯭ꯀꯨꯜꯁꯦ ꯌꯥꯝ ꯅꯨꯡꯁꯤꯖꯕ, ꯑꯗꯨꯒꯤ ꯃꯔꯝꯗ ꯍꯥꯞꯄꯁꯦ꯫ ꯀꯠꯆꯕ ꯍꯥꯏꯅ ꯑꯩꯅ ꯏꯈꯤꯕ ꯁꯩꯔꯦꯡꯁꯤꯅ ꯈ꯭ꯋꯥꯏꯗꯒꯤ ꯃꯦꯒꯥꯖꯤꯟꯁꯤꯒꯤ ꯁꯩꯔꯦꯡꯒꯤ ꯀꯂꯝꯗ ꯑꯍꯥꯟꯕ ꯂꯃꯥꯏꯁꯤꯗ ꯍꯥꯄꯛꯄꯁꯤꯗ ꯑꯩ ꯏꯇꯣꯝꯇ ꯄꯪꯍꯔꯥꯎꯗ ꯍꯔꯥꯎꯈꯤꯕ꯫ ꯏꯃꯥꯟꯅꯕꯤ ꯃꯌꯥꯝꯅꯒꯅꯦ, "ꯅꯪꯒꯤ ꯁꯩꯔꯦꯡꯗꯣ ꯌꯥꯝ ꯐꯖꯩ, ꯐꯖꯩ"ꯒ ꯍꯥꯏꯕ꯫ ꯑꯩꯅꯅꯦ ꯏꯀꯥꯏ ꯅꯨꯡꯉꯥꯏꯕ ꯑꯃꯁꯨ ꯌꯥꯎꯏ, ꯀꯔꯤ ꯅꯨꯡꯒꯤ ꯍꯥꯞꯆꯔꯨꯔꯕꯅꯣꯁꯨ ꯈꯜꯂꯤ, ꯑꯗꯒꯤꯗꯤ ꯏꯇꯣꯝꯇꯁꯨ ꯅꯨꯡꯉꯥꯏꯕ ꯑꯃꯁꯨ ꯄꯣꯛꯆꯩ꯫ ꯑꯗꯨꯃꯥꯏꯅ ꯁꯨꯝ ꯍꯧꯔꯛꯈꯤꯕ ꯍꯥꯏꯇꯥꯔꯦ꯫ ꯑꯗꯒꯤ ꯑꯩꯅ ꯃꯊꯪꯒꯤ ꯑꯃꯨꯛ ꯀ꯭ꯂꯥꯁ 9 ꯇꯝꯃꯛꯄ ꯃꯇꯝꯁꯤꯗ ꯑꯩꯁꯦ ꯀꯩꯅꯣ ꯇꯧꯋꯦ, ꯏꯃꯥꯅ ꯂꯤꯕꯤꯕ ꯋꯥꯔꯤ ꯃꯆꯥ, ꯅꯣꯛꯅꯤꯡ ꯋꯥꯔꯤ ꯃꯆꯥ ꯃꯆꯥꯁꯤꯡꯁꯦ ꯈꯣꯝꯖꯤꯜꯂꯒ ꯑꯩꯅ ꯑꯃ ꯍꯥꯞꯈꯤ꯫ ꯑꯗꯨꯁꯨ ꯑꯗꯨꯝ ꯍꯥꯞꯄꯤꯔꯛꯏ ꯃꯦꯒꯥꯖꯤꯟꯗ꯫ Then ꯑꯗꯒꯤ ꯃꯊꯪꯗ ꯑꯩꯅ ꯀ꯭ꯂꯥꯁ 10 ꯀꯥꯔꯛꯄ ꯃꯇꯝꯗ ꯑꯩꯅ ꯋꯥꯔꯤ ꯃꯆꯥ ꯑꯃꯈꯛ ꯍꯥꯞꯈꯤ꯫ ꯃꯇꯝꯗꯨꯗ ꯄꯤꯔꯥꯡꯂꯛꯇ ꯁꯔꯅꯤ ꯍꯥꯏꯅ, ꯍꯥꯏꯗꯤ ꯅꯨꯄꯤꯁꯤ ꯃꯅꯦꯝꯕꯣꯛꯅꯒ ꯑꯣꯠꯄꯤꯕ, ꯑꯗꯨꯃꯥꯏꯅ ꯇꯧꯔꯒ ꯃꯥꯅ ꯆꯤꯡꯗꯒ ꯋꯥꯅ ꯃꯆꯥꯁꯤ ꯄꯨꯔꯒ ꯂꯩꯈꯤꯕ, ꯑꯗꯨꯃꯥꯏꯅ ꯇꯧꯔ ꯀꯣꯟꯅ ꯑꯗꯨꯃꯥꯏꯅ ꯇꯧꯔꯛꯄ ꯑꯃꯈꯛ ꯑꯩꯅ ꯍꯥꯞꯈꯤ꯫ ꯑꯗꯨꯁꯨ ꯑꯗꯨꯝ ꯍꯥꯞꯄꯤꯔꯛꯏ꯫ ꯑꯗꯒꯤ ꯑꯩꯅ ꯀꯣꯂꯦꯖ ꯇꯝꯃꯀꯥꯟꯗ, ꯀꯣꯂꯦꯖꯁꯤ ꯌꯥꯝꯅ ꯑꯩꯈꯣꯏꯅ ꯃꯇꯝꯗꯨꯗ ꯌꯥꯝꯅ ꯇꯦꯟꯈꯤꯗꯅ, ꯑꯩ PUC ꯇꯝꯖꯔꯛꯑꯦ, ꯁꯣꯔꯠ ꯄꯦꯔꯦꯗ ꯑꯣꯏꯕꯁꯤꯗ ꯑꯩꯁꯦ ꯐꯥꯔꯁ ꯏꯌꯥꯔꯁꯤꯗꯗꯤ ꯑꯩꯁꯦ ꯈꯟꯈꯤꯗ꯭ꯔꯦꯕ꯫ ꯑꯗꯨꯒ ꯑꯩꯅ ꯁꯦꯀꯦꯟ ꯏꯌꯥꯔ, PUC ꯁꯦꯀꯦꯟ ꯏꯌꯥꯔ ꯇꯝꯕ ꯃꯇꯝꯁꯤꯗ ꯑꯩꯁꯦ ꯁꯩꯔꯦꯡ ꯑꯃ ꯍꯥꯞꯄꯦ꯫ ꯑꯗꯨꯅ ꯑꯩꯅ ꯀꯔꯝꯍꯥꯏꯅ ꯇꯧꯈꯤꯕꯅꯣ ꯈꯪꯗꯦ, ꯁꯩꯔꯦꯡ ꯑꯅꯤꯅꯦ ꯑꯩꯅ ꯏꯕꯁꯦ꯫ ꯑꯃꯅ ꯁꯖꯤꯛ ꯍꯥꯏꯅ, ꯃꯌꯥꯝꯁꯤꯅ ꯄꯨꯔꯅꯤꯃꯥ, ꯄꯨꯔꯅꯤꯃꯥꯗ ꯄꯨꯡꯁꯩꯗ ꯁꯩꯊꯥꯔꯕ꯫ ꯑꯗꯣ ꯑꯩꯅꯗꯤ ꯅꯣꯡꯉꯥꯜꯂꯝꯗꯥꯏ ꯁꯖꯤꯛꯁꯤ ꯌꯥꯝꯅ ꯅꯨꯡꯁꯤꯖꯕ, ꯅꯣꯡꯉꯥꯜꯂꯝꯗꯥꯏ ꯁꯖꯤꯛꯁꯤꯗꯤ ꯃꯩꯁꯥ ꯂꯥꯡꯗꯦ ꯍꯥꯏꯅ ꯑꯗꯨꯃꯥꯏꯅ ꯃꯔꯝꯗꯤ ꯏꯔꯒ, ꯃꯌꯥꯝꯅꯗꯤ ꯄꯨꯔꯅꯤꯃꯥꯕꯨ ꯁꯩꯊꯥꯅꯩ, ꯑꯩꯅꯗꯤ ꯁꯖꯤꯛ ꯅꯪꯕꯨ ꯁꯩꯊꯥꯖꯅꯤꯡꯉꯤ ꯍꯥꯏꯔꯒ ꯑꯩꯅ ꯏꯪꯂꯤꯁꯇꯅꯦ ꯑꯩꯅ ꯏꯕ ꯁꯩꯔꯦꯡꯁꯦ꯫ ꯑꯗꯨꯒ ꯑꯃꯅ ꯕꯥꯏ ꯑꯦ ꯔꯤꯚꯔ ꯕꯦꯡꯛ ꯍꯥꯏꯅ ꯑꯃ ꯏꯕ꯫ ꯑꯗꯣ ꯕꯥꯏ ꯑꯦ ꯔꯤꯚꯔ ꯕꯦꯡꯛꯁꯦ ꯑꯩꯅ 14 ꯂꯥꯏꯟꯁꯇꯅꯦ ꯑꯩꯅ ꯏꯈꯤꯕꯁꯦ꯫ ꯑꯗꯣ ꯑꯩꯁꯦ ꯇꯧꯐꯝ ꯈꯪꯗꯦ, ꯑꯣꯖꯥꯁꯤ ꯀꯅꯥꯗ ꯌꯦꯡꯕꯤꯌꯨ ꯍꯥꯏꯅ ꯑꯩꯅ ꯍꯥꯏꯒꯗꯕꯁꯦ, ꯑꯩꯈꯣꯏ ꯑꯣꯖꯥ ꯀꯥꯃꯈ꯭ꯌꯥ ꯀꯨꯃꯥꯔ ꯃꯇꯝꯗꯨꯗ ꯏꯪꯂꯤꯁꯀꯤ ꯍꯦꯗ ꯑꯣꯐ ꯗꯤꯄꯥꯔꯠꯃꯦꯟ ꯑꯣꯏ꯫ ꯑꯩꯅ ꯑꯣꯖꯥꯁꯤꯡꯗ ꯌꯦꯡꯕꯤꯌꯨꯕ ꯍꯥꯏꯅ ꯍꯥꯏꯕꯗ ꯑꯣꯖꯥꯅ, "ꯑꯁ ꯁ꯭ꯔꯤꯇꯥ, ꯅꯪꯒꯤꯁꯤ ꯁꯦꯝꯗꯣꯛ ꯐꯪꯅꯤꯡꯉꯥꯏ ꯂꯩꯇꯦ꯫" ꯃꯇꯝꯗꯨꯗ ꯑꯣꯖꯥꯅ ꯍꯥꯏꯕꯤꯈꯤꯕꯅꯤꯀꯣ, "ꯁꯦꯝꯗꯣꯛꯅꯤꯡꯉꯥꯏ ꯂꯩꯇꯦ, ꯅꯪꯒꯤꯁꯤ 14 ꯂꯥꯏꯟꯁ ꯑꯣꯏꯔꯦ, ꯁꯣꯅꯦꯠꯄꯨ ꯑꯣꯏꯕ ꯌꯥꯗꯣꯔꯦꯅꯦ" ꯍꯥꯏꯗꯅ ꯃꯥꯒꯤ ꯑꯦꯟꯗꯤꯡꯁꯦ ꯈꯔ ꯁꯦꯝꯗꯣꯛꯑꯒ ꯍꯥꯏꯗꯤ, ꯑꯩꯅ "ꯑꯣꯖꯥ, ꯁꯤꯕꯨ ꯑꯩꯕꯨ ꯁꯣꯅꯦꯠ ꯑꯣꯏꯅꯕ ꯁꯦꯝꯗꯣꯛꯑꯁꯤꯔꯥ?" "ꯌꯥꯔꯦ, ꯌꯥꯔꯦ, ꯌꯥꯔꯦ, ꯍꯧꯖꯤꯛꯀꯤ ꯃꯇꯝꯗ BA ꯑꯃꯅ ꯏꯪꯂꯤꯁ ꯈꯨꯠ ꯊꯥꯕ ꯉꯝꯗ꯭ꯔꯦ, MA ꯑꯃꯅ ꯏꯪꯂꯤꯁ ꯑꯃ ꯆꯨꯝꯅ ꯏꯕ ꯉꯝꯗ꯭ꯔꯕ ꯃꯇꯝꯁꯤꯗ ꯅꯪꯅ ꯁꯨꯃꯥꯏꯅ ꯏꯔꯛꯈꯤꯕꯁꯦ ꯑꯩ ꯌꯥꯝ ꯍꯔꯥꯎꯔꯦ" ꯍꯥꯏꯅ ꯑꯣꯖꯥꯅ ꯑꯗꯨꯃꯥꯏꯅ ꯍꯥꯏꯗꯅ, ꯏꯝꯐꯥꯜ ꯀꯣꯂꯦꯖ ꯃꯦꯒꯥꯖꯤꯟꯁꯤꯗ ꯑꯩꯒꯤ ꯁꯩꯔꯦꯡꯁꯤꯒꯤ ꯃꯊꯛꯇ ꯑꯃꯨꯛ ꯁꯨꯄꯔꯁꯀ꯭ꯔꯥꯏꯕ ꯇꯧꯔꯒ, "ꯁꯤꯅ ꯈ꯭ꯋꯥꯏꯗꯒꯤ ꯐꯖꯕ ꯁꯩꯔꯦꯡ ꯑꯣꯏꯔꯦ" ꯍꯥꯏꯅ ꯍꯟꯗꯛꯀꯤ ꯆꯍꯤꯒꯤ ꯃꯦꯒꯥꯖꯤꯟꯒꯤ ꯑꯗꯨꯃꯥꯏꯅ ꯍꯥꯞꯄꯤꯔꯛꯄ꯫ ꯑꯗꯨꯗ ꯑꯩꯅ ꯍꯔꯥꯎꯕꯁꯤꯗꯤ, ꯍꯔꯥꯎꯕ, ꯏꯀꯥꯏ ꯅꯨꯡꯁꯤ ꯌꯥꯅꯅ ꯏꯃꯥꯟꯅꯕꯤ ꯃꯌꯥꯝꯅ, ꯏꯃꯥꯟꯅꯕꯤ ꯏꯃꯥꯟꯅꯕꯁꯤꯡꯅ ꯑꯩꯕꯨ ꯀꯣꯡꯒ꯭ꯔꯦꯆꯨꯂꯦꯁꯟ ꯄꯤꯔꯛꯈꯤꯕ ꯑꯗꯨꯗꯤ ꯑꯩ ꯌꯥꯝ ꯍꯔꯥꯎꯈꯤ꯫ ꯑꯗꯨꯃꯛ ꯑꯩ ꯏꯔꯅꯤ ꯍꯥꯏꯕꯗꯤ ꯑꯩ ꯈꯟꯖꯈꯤꯕ ꯂꯩꯈꯤꯗꯦ꯫ ꯑꯗꯨ ꯃꯇꯝ ꯃꯇꯝꯒꯤ ꯃꯇꯨꯡ ꯑꯩꯁꯦ ꯄꯨꯔꯥ ꯀꯥꯎꯔꯦ꯫ ꯑꯗꯨꯒ ꯑꯩꯁꯤ ꯌꯨꯝ ꯄꯥꯜꯂꯕ ꯀꯥꯟꯗ ꯏꯆꯥ ꯑꯉꯥꯡ ꯈꯔ ꯄꯤꯛꯂꯛꯄ, ꯑꯗꯨ ꯑꯩ ꯂꯩꯁꯥꯔꯤꯉꯩꯗ ꯁꯩꯔꯦꯡ ꯈꯔꯗꯤ, ꯑꯩꯅ ꯏꯕ ꯄꯥꯝꯕꯗꯤ ꯁꯩꯔꯦꯡ ꯅꯠꯇꯦ꯫